ꯊꯥꯒꯠꯆꯔꯤ꯫ ꯄꯥꯡꯒꯣꯜ ꯃꯇꯝ ꯀꯨꯏꯅꯒꯤ ꯇꯨꯡꯗ ꯄꯥꯡꯒꯣꯜꯒꯤ ꯁꯩꯔꯦꯡ ꯑꯃ ꯃꯌꯥꯝꯗ ꯈꯨꯗꯣꯜ ꯇꯝꯕꯤꯔꯝꯕꯒꯤꯗꯃꯛꯇ꯫ ꯃꯊꯪꯗ ꯑꯕꯗꯨꯁ ꯁꯠꯇꯥꯔ, ꯑꯕꯗꯨꯁ ꯁꯠꯇꯥꯔꯒꯤ ꯁꯩꯔꯦꯡ ꯑꯃ ꯈꯨꯗꯣꯜ ꯇꯝꯕꯤꯅꯕ ꯅꯤꯡꯁꯤꯡꯖꯔꯤ꯫ ꯊꯥꯒꯠꯆꯔꯤ ꯄꯨꯝꯅꯃꯛꯄꯨ꯫ ꯃꯤꯌꯥꯝꯁꯦ ꯋꯥꯅꯔꯦ, ꯑꯗꯨꯅ ꯑꯩ ꯁꯩꯔꯦꯡ ꯑꯃꯈꯛꯇꯪ ꯂꯥꯟꯊꯣꯛꯆꯒꯦ꯫ ꯁꯩꯔꯦꯡꯒꯤ ꯃꯃꯤꯡ ꯂꯤꯛꯂꯥ꯫ ꯂꯤꯛꯂꯥ꯫ ꯑꯕꯗꯨꯁ ꯁꯠꯇꯥꯔ ꯁꯥꯖꯕ꯫ ꯂꯤꯛꯂꯥ꯫ ꯅꯣꯡꯄꯣꯛ ꯆꯤꯡꯈꯩꯗꯒꯤ ꯂꯥꯟꯖꯪꯂꯛꯂꯤꯕ ꯀꯧꯔꯧ ꯅꯤꯡꯊꯧꯒꯤ ꯂꯥꯟꯃꯤꯁꯤꯡꯅ ꯇꯤꯡꯊꯧ ꯃꯇꯣꯟꯗ ꯂꯩꯁꯥꯠꯂꯤꯕꯤ ꯂꯤꯛꯂꯥꯒꯤ ꯅꯤꯡꯇꯝꯕ ꯃꯥꯡꯍꯟꯕꯤꯈꯤ꯫ ꯃꯇꯥꯔꯣꯏ ꯁꯛꯂꯕꯤ ꯂꯩꯆꯤꯟ ꯅꯣꯡꯐꯥꯏꯅ ꯋꯥꯁꯛꯂꯗꯨꯅ ꯄꯨꯟꯁꯤꯗꯨꯃꯒꯤ ꯀꯥꯈꯤ ꯋꯥꯡꯂꯕ ꯆꯤꯡꯂꯣꯡ ꯇꯝꯅ ꯃꯩꯁꯥ ꯄꯨꯔꯤꯕ ꯂꯥꯟꯃꯤꯒ ꯃꯥꯌꯣꯛꯅꯗꯨꯅ꯫ ꯂꯁꯤꯡ ꯃꯐꯣꯜꯒꯤ ꯏꯟꯅꯐꯤ ꯏꯜꯂꯤꯕꯤ ꯑꯌꯨꯛꯅ ꯑꯉꯝꯕ ꯃꯈꯩ ꯁꯟꯗꯣꯛꯂꯗꯨꯅ ꯃꯁꯥ ꯄꯨꯝꯕ ꯂꯥꯛꯁꯤꯟꯅꯕ ꯍꯣꯠꯅꯖꯩ ꯈꯣꯏꯁꯥꯎꯅꯔ ꯀꯣꯔꯧꯕꯨ ꯇꯤꯡꯊꯧ ꯃꯇꯣꯜꯒꯤ ꯂꯤꯛꯂꯥꯇꯕꯨ ꯀꯟꯖꯍꯧꯅꯕ꯫ ꯑꯗꯨꯕꯨ ꯇꯧꯁꯤꯟꯅꯔꯗꯨꯅ ꯃꯇꯝꯒꯤ ꯈꯣꯡꯆꯠꯅ ꯃꯣꯡ ꯍꯥꯗꯅ ꯏꯟꯊꯣꯛꯄꯤꯈꯤ ꯂꯩꯆꯤꯜꯁꯤꯡꯗꯣ꯫ ꯃꯥꯂꯪꯗ ꯇꯤꯟꯁꯤꯟꯈ꯭ꯔꯕ ꯃꯩꯈꯨꯒꯨꯝ ꯃꯐꯝ ꯈꯪꯗ ꯃꯥꯡꯍꯟꯕꯤꯈꯤ ꯂꯥꯟꯕꯟꯗꯒꯤ꯫ ꯃꯄꯥꯡꯒꯜ ꯀꯜꯂꯕ ꯀꯣꯔꯧ ꯅꯤꯡꯊꯧꯅ ꯁꯅꯥ ꯃꯆꯨꯒꯤ ꯊꯥꯡꯁꯥꯡ ꯄꯥꯏꯔꯗꯨꯅ ꯍꯥꯏꯊꯔꯛꯈꯤ ꯑꯔꯦꯞ ꯑꯈꯝ ꯅꯥꯏꯗꯅ ꯇꯦꯜꯂꯕ ꯑꯌꯨꯛꯀꯤ ꯉꯛꯁꯝ ꯇꯝꯅ꯫ ꯁꯣꯜꯂꯕꯤ ꯂꯤꯛꯂꯥ ꯆꯔꯣꯡꯁꯤꯡꯗꯣ ꯈꯪꯉꯝꯗ꯭ꯔꯕ ꯆꯩꯅꯥꯈꯣꯜ ꯀꯣꯜꯂꯗꯨꯅ ꯇꯤꯡꯊꯧ ꯃꯇꯣꯜꯒꯤ ꯗꯣꯂꯥꯟꯁꯤꯡꯗꯒꯤ ꯇꯨꯞ ꯇꯨꯞ ꯀꯦꯜꯂꯛꯂꯦ ꯑꯃꯨꯟꯕ ꯍꯩꯒꯨꯝ ꯂꯩꯔꯣꯟꯐꯝ ꯊꯤꯔꯗꯨꯅ ꯃꯄꯣꯛꯇꯨꯃꯒꯤ꯫ ꯈꯨꯕꯥꯛ ꯇꯤꯡꯅ ꯌꯥꯔꯤꯕ ꯂꯩꯃꯥꯏꯊꯛꯇ, ꯈꯨꯕꯥꯛ ꯇꯤꯡꯅ ꯌꯥꯔꯤꯕ ꯂꯩꯃꯥꯏꯊꯛꯇ꯫ Thank you.